ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯡꯒꯤ ꯃꯐꯝꯗ ꯈꯨꯗꯣꯜ ꯇꯝꯖꯅꯕꯒꯤꯗꯃꯛ ꯌꯥꯏ ꯇꯝꯕꯒꯤ ꯆꯥꯝꯃꯒ ꯍꯨꯝꯗ꯭ꯔꯥꯅꯤꯄꯥꯜ ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯃꯥꯏꯕ ꯁꯅꯥꯖꯥꯎꯕꯅ ꯃꯍꯥꯛꯅ ꯊꯣꯛꯈ꯭ꯔꯤꯕꯁꯤ ꯑꯩꯗꯤ ꯑꯣꯟꯊꯣꯛꯅ ꯅꯨꯡꯁꯥ ꯊꯤꯈ꯭ꯔꯦꯗ ꯑꯩꯕꯨꯡ ꯇꯣꯝꯕꯨꯡ ꯅꯪꯒ ꯊꯣꯛꯃꯤꯟꯅꯔꯨꯕ ꯌꯥꯗꯕ꯭ꯔꯅꯤ ꯅꯆꯥꯅꯨꯄꯥꯒ ꯊꯣꯛꯃꯤꯟꯅꯔꯕꯗꯤ ꯀꯔꯤꯁꯨ ꯇꯧꯒꯗꯕꯗꯤ ꯂꯩꯇꯦ ꯑꯩꯅ ꯑꯍꯜ ꯑꯣꯏꯁꯤꯜꯂꯛꯄꯁꯤꯗ ꯃꯇꯨꯡ ꯏꯜꯂꯒ ꯊꯣꯛꯄ ꯉꯝꯗꯕꯅꯤ ꯊꯥꯔꯤꯛ ꯊꯥꯅ ꯑꯣꯖꯥ ꯌꯥꯒꯅꯤꯗ ꯑꯩꯒꯤ ꯏꯆꯥꯅꯨꯄꯥ ꯇꯣꯂꯦꯟꯗ ꯊꯥꯖꯕ ꯊꯝꯃꯤ ꯃꯍꯥꯛꯅ ꯇꯔꯥꯏꯅ ꯃꯥꯏꯊꯤꯕ ꯄꯤꯕ ꯉꯝꯒꯅꯤ ꯍꯥꯏꯕꯁꯨ ꯊꯥꯖꯩ ꯑꯃꯔꯣꯝꯗꯅ ꯇꯣꯂꯦꯟ ꯑꯗꯣ ꯁꯦꯟꯖꯤꯡꯒꯤ ꯀꯣꯟꯌꯥꯏ ꯑꯗꯣ ꯃꯈꯨꯠ ꯑꯅꯤ ꯑꯗꯨꯅ ꯊꯥꯡꯂꯒ ꯑꯁꯨꯝ ꯊꯣꯡꯒꯥꯜ ꯑꯁꯣꯝꯗ ꯊꯣꯔꯛꯄ ꯃꯇꯝ ꯑꯁꯤꯗ ꯀꯅꯥꯁꯨ ꯂꯩꯕ ꯎꯗꯦ ꯀꯔꯤꯒꯨꯝꯕ ꯂꯥꯏ ꯐꯠꯇꯕꯗꯨꯒꯤ ꯁꯃꯤꯟ ꯑꯃꯗ ꯃꯁꯥꯗ ꯐꯪꯕ ꯉꯝꯂꯝꯗꯦ ꯅꯥꯇꯤꯛ ꯂꯩꯔꯕꯗꯤ ꯊꯣꯛꯂꯛꯎ ꯑꯩ ꯂꯥꯛꯂꯤꯕꯁꯤꯗ ꯁꯥꯃꯨ ꯃꯌꯣꯡ ꯌꯥꯔꯁꯤ ꯅꯪꯅ ꯅꯍꯥꯟ ꯃꯈꯩ ꯉꯥꯏꯔꯤꯕꯁꯤ ꯑꯩ ꯅꯠꯇꯕ꯭ꯔꯥ ꯍꯧꯖꯤꯛꯇꯤ ꯑꯩ ꯅꯍꯥꯛꯄꯨ ꯃꯔꯨꯞ ꯐꯣꯡꯅ ꯃꯥꯡꯍꯟꯕ ꯉꯝꯕ ꯈꯨꯠꯂꯥꯏ ꯑꯗꯨ ꯂꯣꯏꯅꯔꯒ ꯂꯥꯛꯂꯕꯅꯤ ꯌꯥꯏ ꯇꯔꯦꯠꯀꯤ ꯃꯅꯨꯡ ꯆꯜꯂꯤꯕ ꯁꯦꯟꯖꯦꯡꯒꯤ ꯀꯣꯟꯌꯥꯏ ꯃꯁꯤꯗꯒꯤ ꯅꯪꯕꯨ ꯅꯥꯟꯊꯣꯛꯄ ꯉꯝꯕ꯭ꯔꯥ ꯍꯥꯏꯕꯗꯨ ꯌꯦꯡꯕ ꯇꯥꯔꯦꯗꯅ ꯃꯇꯝ ꯑꯁꯤꯃꯛꯇꯗ ꯅꯥꯀꯜ ꯑꯃꯔꯣꯝꯗꯅ ꯂꯨꯈ꯭ꯔꯥꯕꯤ ꯂꯥꯏꯖꯤꯒꯤ ꯃꯌꯨꯝꯗ ꯐꯠꯇ꯭ꯔꯕꯤ ꯂꯥꯏ ꯍꯅꯨꯕꯤ ꯑꯗꯣ ꯌꯨꯝ ꯑꯗꯨꯒꯤ ꯑꯀꯣꯏꯕꯗ ꯀꯣꯏꯅ ꯆꯠꯇꯨꯅ ꯆꯤꯊꯦꯛ ꯆꯌꯥ ꯑꯗꯨꯗ ꯇꯝꯅꯔꯒ ꯂꯩꯔꯤ ꯆꯩꯔꯛꯁꯤꯗꯅꯤ ꯑꯃꯥꯏꯕ ꯇꯣꯂꯦ ꯂꯥꯛꯂꯦ ꯍꯥꯏꯕꯗꯨ ꯃꯍꯥꯛꯀꯤ ꯃꯁꯥꯗꯁꯨ ꯁꯥꯃꯤꯟꯗꯤ ꯑꯗꯨꯃꯛ ꯐꯪꯂꯤꯕꯅꯤ ꯑꯗꯨꯕꯨ ꯌꯥꯝꯅ ꯁꯥꯊꯤꯔꯤꯕꯗꯤ ꯂꯥꯏ ꯐꯠꯇꯕꯁꯤꯡꯒꯤ ꯃꯁꯥꯗ ꯃꯃꯥꯡꯒꯤ ꯃꯇꯝꯗ ꯂꯥꯏꯁꯤꯅ ꯄꯥꯏꯔꯝꯕ ꯅꯨꯡꯌꯥꯏꯗꯨꯁꯨ ꯂꯣꯏꯅꯔꯒ ꯂꯩꯈ꯭ꯔꯤꯕꯅꯤ ꯀꯔꯝ ꯇꯧꯒꯗꯧꯔꯤꯕ ꯇꯣꯂꯦꯟꯒꯤ ꯃꯈꯨꯠꯇꯅ ꯁꯦꯟꯖꯦꯡꯒꯤ ꯀꯣꯟꯌꯥꯏ ꯑꯗꯨꯒ ꯂꯥꯏ ꯐꯠꯇꯕꯁꯤꯒꯤ ꯃꯈꯨꯠꯇꯅ ꯅꯨꯡꯌꯥꯏ ꯑꯗꯨ ꯑꯅꯤ ꯑꯁꯤꯕꯨ ꯀꯔꯝꯅꯕꯨ ꯊꯦꯡꯅꯒꯗꯧꯔꯤꯕ ꯇꯣꯂꯦꯟꯅ ꯁꯨꯝ ꯂꯥꯎꯗꯨꯅ ꯂꯝꯕꯤ ꯂꯝꯖꯥꯎ ꯑꯗꯨ ꯂꯥꯛꯄ ꯃꯇꯝ ꯑꯁꯤꯗ ꯂꯝꯕꯤ ꯑꯗꯨꯒꯤ ꯅꯥꯀꯜ ꯈꯨꯗꯤꯡꯃꯛꯇ ꯑꯁꯤꯕ ꯍꯛꯆꯥꯡ ꯀꯌꯥ ꯑꯃ ꯇꯥꯗꯨꯅ ꯂꯩꯔꯤꯕꯗꯨ ꯃꯗꯨꯕꯨ ꯎꯔꯒ ꯃꯁꯥꯗꯨ ꯊꯃꯣꯏ ꯁꯣꯛꯅ ꯅꯨꯡꯉꯥꯏꯇꯕꯁꯨ ꯐꯥꯎꯏ ꯑꯗꯨꯒ ꯍꯦꯟꯅ ꯁꯥꯎꯔꯥꯡꯅ ꯃꯍꯥꯛ ꯑꯗꯨ ꯄꯟꯊꯕ ꯇꯧꯗꯦ ꯂꯥꯏꯖꯤꯒꯤ ꯃꯌꯨꯝ ꯑꯗꯣꯝꯇ ꯁꯤꯡꯅꯕ ꯑꯃꯒ ꯂꯣꯏꯅꯅ ꯃꯍꯥꯛ ꯑꯗꯨ ꯂꯥꯎ ꯈꯣꯡꯗꯨꯅ ꯆꯪꯉꯛꯂꯝꯃꯤ ꯉꯁꯤꯒꯤ ꯅꯨꯃꯤꯠꯇꯗꯤ ꯁꯦꯟꯖꯦꯡꯒꯤ ꯀꯣꯟꯌꯥꯏ ꯄꯨꯛꯂꯥꯎꯕꯤ ꯅꯍꯥꯛꯅ ꯐꯠꯇ꯭ꯔꯕ ꯊꯋꯥꯏ ꯃꯤꯔꯦꯜ ꯂꯝꯆꯠ ꯂꯝꯐꯣꯏꯅꯕꯁꯤꯕꯨ ꯆꯥꯈꯤꯒꯗꯕꯅꯤ ꯑꯗꯨꯒ ꯏꯈꯨꯜ ꯑꯁꯤꯕꯨ ꯅꯍꯥꯛꯅ ꯅꯨꯡꯉꯥꯏꯕꯤ ꯃꯔꯥꯡ ꯀꯥꯏꯅ ꯄꯥꯟꯕꯗꯨ ꯄꯤꯅꯕꯤꯔꯝꯒꯗꯕꯅꯤꯀꯣ ꯇꯣꯂꯦꯟꯒꯤ ꯃꯁꯤꯜꯗ ꯁꯣꯟꯕ ꯂꯦꯞꯇꯦ ꯁꯦꯟꯖꯦꯡꯒꯤ ꯀꯣꯟꯌꯥꯏ ꯑꯗꯨꯕꯨ ꯃꯈꯨꯠ ꯑꯗꯨꯅ ꯆꯦꯅ ꯄꯥꯏꯔꯒ ꯂꯥꯛꯏ ꯑꯁꯨꯝ ꯆꯪꯂꯛꯄꯗ ꯂꯥꯏꯖꯤꯒꯤ ꯃꯌꯨꯝꯒꯤ ꯁꯨꯃꯥꯡ ꯑꯗꯨ ꯌꯧꯔꯛꯏ ꯁꯨꯃꯥꯡ ꯃꯇꯣꯜ ꯑꯗꯨꯗ ꯆꯞ ꯂꯦꯞꯄꯒ ꯑꯀꯣꯏꯕꯗꯨꯗ ꯀꯣꯏꯅ ꯌꯦꯡꯉꯤ ꯇꯣꯂꯦꯟꯒꯤ ꯃꯁꯥꯗ ꯀꯔꯤꯒꯨꯝꯕ ꯃꯍꯧꯁꯥꯟꯇꯕ ꯏꯊꯤꯜ ꯑꯃꯗꯤ ꯐꯥꯎꯕ ꯍꯧꯔꯕꯅꯤ ꯃꯐꯝ ꯑꯁꯤꯗ ꯂꯩꯔꯦ ꯍꯥꯏꯕꯗꯣ ꯑꯁꯨꯝꯅ ꯃꯍꯥꯛꯅ ꯀꯣꯏꯅ ꯌꯦꯡꯂꯤꯉꯩꯗ ꯂꯥꯏꯖꯤꯒꯤ ꯊꯣꯡꯒꯥꯜ ꯑꯗꯣꯝꯗ ꯐꯠꯇ꯭ꯔꯕ ꯂꯥꯏ ꯑꯗꯨꯒꯤ ꯁꯥꯃꯤꯟ ꯐꯪꯂꯕ ꯃꯁꯥꯒꯤ ꯋꯥꯈꯜ ꯄꯨꯝꯅꯃꯛ ꯃꯥꯡꯈ꯭ꯔꯕ ꯑꯄꯨꯅꯕ ꯑꯃꯅ ꯄꯨꯔꯕ ꯅꯤꯡꯊꯦꯝ ꯃꯈꯨꯠꯇ ꯏ ꯇꯩꯔꯕ ꯁꯤꯡꯖꯪ ꯑꯗꯨ ꯄꯥꯏꯔꯒ ꯈꯣꯡꯂꯩ ꯊꯨꯅ ꯇꯣꯂꯦꯟ ꯑꯗꯨꯗ ꯌꯥꯜꯂꯒꯦ ꯍꯥꯏꯕꯒꯤ ꯃꯇꯥꯒꯨꯝ ꯆꯦꯟꯁꯤꯜꯂꯛꯂꯝꯃꯤ ꯇꯣꯂꯦꯟꯁꯨ ꯈꯣꯡꯊꯥꯡ ꯃꯈꯣꯜ ꯑꯃ ꯇꯥꯏ ꯍꯥꯏꯗꯨꯅ ꯂꯩꯊꯣꯔꯛꯄꯗ ꯑꯉꯛꯄꯒꯤ ꯃꯇꯧ ꯑꯗꯨ ꯊꯦꯡꯅꯔꯤ ꯃꯉꯛ ꯁꯝ ꯑꯗꯨ ꯇꯝꯂꯛꯄꯅꯤ ꯅꯤꯡꯊꯦꯝ ꯑꯗꯨꯅ ꯇꯣꯂꯦꯟꯁꯨ ꯃꯤꯔꯛ ꯅꯔꯛꯁꯤꯡ ꯃꯤꯑꯣꯏ ꯑꯃ ꯑꯣꯏꯕꯅꯤꯅ ꯃꯍꯥꯛ ꯑꯗꯨ ꯈꯨꯗꯛ ꯑꯗꯨꯗ ꯐꯠ ꯂꯥꯎꯅ ꯅꯣꯟꯊꯔꯤ ꯍꯥꯏꯔꯛꯂꯤꯕ ꯁꯤꯡꯖꯪ ꯑꯗꯨ ꯃꯉꯣꯟꯗ ꯄꯥꯟꯗꯦ ꯃꯤꯀꯨꯞ ꯑꯁꯤꯃꯛꯇꯗ ꯅꯤꯡꯊꯦꯝꯒꯤ ꯃꯊꯕꯥꯛ ꯑꯗꯨꯗ ꯇꯣꯂꯦꯟꯒꯤ ꯃꯈꯣꯡ ꯈꯣꯡꯖꯥꯎꯗꯨꯅ ꯕꯣꯞ ꯂꯥꯎꯅ ꯀꯥꯎꯈꯤꯔꯝꯃꯤ ꯅꯤꯡꯊꯦꯝ ꯑꯗꯨ ꯐꯅ ꯁꯥꯡꯅ ꯄꯥꯏꯊꯣꯛꯏ ꯇꯣꯂꯦꯟꯒꯤ ꯈꯣꯡꯄꯥꯛ ꯑꯁꯤꯅ ꯀꯥꯎꯕꯗꯒꯤ ꯅꯤꯡꯊꯦꯝ ꯑꯗꯨ ꯇꯥꯏꯕꯪ ꯋꯥꯈꯜ ꯈꯪꯂꯥꯛ ꯂꯥꯛꯄꯒꯨꯝ ꯇꯧꯔꯤ ꯃꯈꯨꯠꯅ ꯄꯥꯏꯔꯝꯕ ꯁꯤꯡꯖꯪ ꯑꯗꯨ ꯂꯪꯊꯣꯛꯈ꯭ꯔꯤ ꯑꯗꯨꯒ ꯇꯞꯅ ꯍꯧꯒꯠꯂꯛꯂꯝꯃꯤ ꯃꯀꯣꯛ ꯑꯗꯨ ꯉꯧꯔꯪ ꯇꯧꯕꯒꯨꯝꯅ ꯑꯀꯣꯏꯕꯗꯨꯗ ꯌꯦꯡꯉꯤ ꯇꯥ ꯇꯣꯂꯦꯟ ꯅꯠꯇꯕ꯭ꯔꯅꯤ ꯇꯥꯗꯗꯤ ꯃꯐꯝ ꯑꯁꯤꯗ ꯀꯩꯗꯧꯔꯤꯕ ꯃꯁꯤꯗꯤ ꯏꯅꯦ ꯂꯥꯏꯖꯤꯒꯤ ꯃꯌꯨꯝꯅꯤ ꯂꯥꯏ ꯐꯠꯇꯕ ꯀꯌꯥꯅ ꯀꯥꯏꯗꯣꯡꯗꯨꯅ ꯁꯥꯊꯣꯛꯇꯨꯅ ꯂꯩꯔꯤ ꯍꯥꯏꯕ ꯌꯨꯝ ꯑꯗꯣ ꯃꯁꯤ ꯅꯠꯇꯕ꯭ꯔꯅꯤ ꯑꯁꯨꯝꯅ ꯌꯨꯝ ꯑꯗꯨꯒꯤ ꯑꯀꯣꯏꯕꯗ ꯅꯤꯡꯊꯦꯝꯅ ꯌꯦꯡꯗꯨꯅ ꯂꯩꯔꯤꯉꯩꯗ ꯂꯥꯏꯖꯤꯒꯤ ꯃꯌꯨꯝꯒꯤ ꯃꯌꯥꯏ ꯀꯥꯗꯨꯝꯗꯒꯤ ꯅꯤꯡꯊꯦꯝꯒꯤ ꯃꯃꯥ ꯃꯦꯝꯆꯥ ꯑꯃꯗꯤ ꯃꯄꯥ ꯃꯈꯣꯏ ꯑꯅꯤꯃꯛꯇꯨ ꯊꯣꯔꯛꯂꯝꯃꯤ ꯃꯃꯥꯏ ꯑꯗꯨꯗꯤ ꯂꯨꯞꯊꯔꯒ ꯃꯀꯣꯛ ꯑꯗꯨ ꯍꯥꯏꯔꯨꯝ ꯇꯧꯔꯒ ꯃꯁꯥꯗꯨ ꯐꯗ꯭ꯔꯥꯛ ꯇꯥꯕ ꯃꯈꯩ ꯌꯨꯝ ꯑꯗꯨꯗꯒꯤ ꯊꯣꯔꯛꯂꯝꯃꯤ ꯅꯤꯡꯊꯦꯝ ꯃꯃꯥ ꯃꯄꯥꯒꯤ ꯁꯛꯇꯝ ꯑꯗꯨ ꯎꯕꯗ ꯃꯍꯥꯛ ꯑꯗꯣ ꯁ꯭ꯋꯥꯏ ꯂꯥꯎꯏ ꯏꯃꯥ ꯕꯥꯕꯥ ꯑꯁꯤ ꯍꯥꯏꯔꯒ ꯅꯤꯡꯊꯦꯝ ꯑꯗꯣ ꯃꯃꯥ ꯃꯄꯥꯒꯤ ꯃꯅꯥꯛꯇ ꯆꯦꯟꯁꯤꯟꯈ꯭ꯔꯤ ꯇꯣꯂꯦꯟꯅ ꯈꯥꯝꯕꯁꯨ ꯅꯪꯍꯧꯗꯦ ꯃꯥꯒꯤ ꯂꯨꯝꯈ꯭ꯔꯕ ꯁꯦꯟꯖꯦꯡꯒꯤ ꯀꯣꯟꯌꯥꯏ ꯑꯗꯨ ꯃꯈꯨꯜ ꯑꯅꯤ ꯑꯗꯨꯅ ꯆꯦꯠꯅ ꯄꯥꯏꯔꯒ ꯂꯩꯔꯤꯕꯅꯤ ꯃꯇꯝ ꯑꯁꯤꯗ ꯅꯤꯡꯊꯦꯝ ꯃꯃꯥ ꯃꯄꯥ ꯑꯅꯤ ꯑꯗꯨꯒꯤ ꯃꯅꯥꯛ ꯌꯧꯔꯝꯗꯥꯏꯗ ꯃꯈꯣꯡ ꯑꯗꯨ ꯈꯨꯗꯤ ꯊꯤꯔꯒ ꯖꯣꯔꯤ ꯃꯈꯥꯗꯨꯗ ꯃꯀꯣꯛ ꯑꯗꯨ ꯌꯩꯁꯤꯜꯂꯒ ꯇꯨꯁꯟꯈ꯭ꯔꯤ ꯋꯥꯈꯜ ꯇꯥꯗꯅ ꯑꯗꯨꯝ ꯋꯥꯟꯊꯈꯤꯔꯝꯃꯤ ꯃꯇꯝ ꯑꯁꯤꯃꯛꯇꯗ ꯂꯥꯏꯖꯤꯒꯤ ꯃꯌꯨꯝꯒꯤ ꯌꯦꯅꯈꯥꯗꯣꯝꯗꯒꯤ ꯂꯥꯏ ꯐꯠꯇꯕꯒꯤ ꯃꯇꯤꯛ ꯃꯌꯥꯏ ꯁꯦꯜꯂꯕꯤ ꯍꯅꯨꯕꯤ ꯑꯗꯣ ꯃꯈ꯭ꯋꯥꯡꯒꯤ ꯀꯣꯟ
ใส่ชั่วมาป้ายกับโทเลอีมาคุตชูการิกุมาติกไม่ใช่เชลบะมังเอานายระบบโพสต์มาป้ายบุกมาตัวมาดูอุบัติตัวลินาโดมาดูมาขังดีฟัตบิลายาชินะนุ่งยาดูป้ายกับเลยหายสิตัวเล่นมาคาสีอาดูกับมาฮักเซนจิงก์คนยาดูดมาไม่ออนสันไลชนที่สุนกยามาชูสวนบะฮอร์กลามีดาเชียงนมักตีนิ่งเที่ยงกิมาปานิมักโตงารังอินุมิดางดาดูมักคอยอร่อยบ่อยครับนี่มักคอยอาชีพฮักช่างสิมาสามาทันตนะอาหิงบามุกุมนะมักคงอดูทางนมังอดูนนทารกะทอรักอีบันีมาตามาสีมักตะโตเลนะโตเซนจิงก์คนยาอยู่ดาไฮจ้าสิงจาระบไลชนที่อาชวนรหันนราบชูการีมาตาสีดาปานดาบุกุมนะตาโอยฟัตบิลายฮานุบิยาดูกิมักตานุ่งยาดูป้ายเป็นนามรำโอยตัวเลนดูสูมาสีดียาวเลยกันมาคนนับไปนะมาเซนจิคนยาดูไล่ไม่กระทำมีอาดูมาฮักคงไรเชนฟังมามินอาดูเซียนวิเชลกะมาฮักนักขังจะให้เจ้าปุ่มมาดูอุทกลagiให้บกิมาตาฮาวระบีมาตามาสิมักตะดามาควางกวลีตาวระบีฮานูบิยาดูมาควางอาดูสับเหล่านั้นติงขัดขีวังทั้งว่ามายังอีกังกังละกะมาสามาดูนะเพลให้รีบะไล่สิกิมายุ่งตุดกิเฮนะวังขัดขีฮานูบิยาสินวังลักปะดาตัวเลนสูมามินอาดูปังตะขีมุนนั่นไล่ชนที่ชนกยาชวนนะไล่สรีมาตามาสิดาตัวเลนยีนาตัวนั้นกิมุสินมูระบะอีคิงกยามาชูตารักลามีตัวเลนมามิเซนวิสันมาฮังนั่นไล่ชนที่ชนกยาชวนละกะมาคุคุบังสังกุตาราอันนี้โลนาระกะขรุมเจริญเลยมาตามาสิดาตัวเลนกิมาติกมีไอกันบรีนุ่มยาดูบุปผารีบีไลฟ์ฟัตบิฮานุบิยาตุนะอามุเกนเห็นครับมาลีมาซาดูขจิตกิไลฟ์ฟัตบดูวังขัดทีบนะฮุสิกตีว่าตัวละมากูวังบัสมานักรีตัวเลนสิบุฮาลกิให้บกิมาตากุมนะจาวเรามาฮักิมาคงดูวังนะทั้งกะเลยอาดูกตัวเลนสิบุเมียดกิให้ดูนะตัวก็มาตามาสิดาทงกาลุมตกิอามาอยู่ชนะจาวบดูอาฮัลกิมาตามโอยรบดูมาฮังมาทันตาอาศิงมาตันจามายิงทาริกทามริตุมุงดาให้รำนะทุกปนีมาควางกวลีใส่ชัวดูป้ายเด็กหาทัวดูสังเอีอามาอยู่ชนะจาวบนะไอ้ทัวมีเรื่องลำเสลำพอยนบีนะฮังนะการิกิโนอาดูโยนมาติกมีไอกันบดีเอ้เซนจิงกีคนใหญ่ยายตะเล็ดกิมันดาวนังนะอัทวอยู่นี่ดูนังวันนี้เห็นบักนาเลยตินังดินติกมีไอปุ่มดูทุกโลมังเดลัยบะตั้มทีระบัดไตบังนัดตับสิบุลอกสินมิโรนาฮักเดไตบังเสียมาปูมาฮังงำดับสุปังทุกปังงำมันนี่ดูมาฮุกสลายเรนบีอิมามาฮังนะตั้มดับสุนาฮักนั่นงำมันนี่ดูเอ้เซนจิงกีคนใหญ่ไลนิ่งทศนามีมาฮักยาทั้งนี้ฮาวุกจิมังนาทูปังโลอาชุมนะอามายิบสนาจาวมาคุณอดุนาป้ายริลิสเยโดเซนจิงกีคนใหญ่ดูตั้มนะลากนี่ลันใส่ชัวดูทัดโอขีบกามายิบสนาจาวดูคงทำเจ้าดาวกาลิกาไลมายัดูอุปรังอุปลักตายมาฮังนั่นลังขีบใส่ชัวดูเซนจิงกีคนใหญ่มนุษย์ดูใส่ชัวดูตาสินกรีใส่ชัวดูเฮกตาขีบกาเซนจิงกีคนใหญ่สิตินุมิดกุมนึงอาลบะมังอาลามขักทอรักลามีตัวเลนสูไปเลยตรมาซาดทักทังนี้มามิเซนวิสันจระกาลาชนชนนุนไลสรีเซนจิงกีคนใหญ่ที่ทอรักลิบมังอาลตุนะมาคอยกิมามังดาว่าตัวกุมนวังสาวรบไลฟ์ฟัตบิฮานุวิดนโอลบะสักตัมปุ่มนมักตัวตับนะสิงสินลักปะกงทอรักลามีไลฟ์ฟัตบิฮานุบิยาดุสูมาคุตนุงยาดูป้ายริบันีนะมากิงำจะไปทาดนุงยาดูตักนะมาซาบุกันเจนะบกิตมักตะขดนะใจอาดูบุตรเสียงนมักตีเซนจิงกีคนยาสินมาติกไม่ไอไลบสิอาชุกิมาติกเฮลีนุ่งยาสิดากิฟัดคิดรับดิกิฟัดตับไลฟ์ฟัดตับดุสูมาสิเดโอยโรยขันมาฮักิอร่อยมาตัมมาดูยาวรักเล็กขันมาคุณป้ายริบนุ่งยาสิตัวเลน่ามาดิอามาอิบัสนาจาวกิมาฟัมดาพังลำรวยให้บกิมาวงดานุ่งยาดูมาฟังข้างนั้นลังครีตัวเลน่ามาดิอามาอิบัสนาจาวนัสูข้างเอาบนัดทางนั้นมีกุตตาเซนจิงกีคนยาดิกิทวรักลิบานุมิดกุมนั้นลังลับมังอาลดุดาว่าตัวกุมนวังสาวรบไลฟ์ฟัดตับดูอาดูมักสิงครีชุบสินครีเอกชุบสินขีบกะเซนจิงกีคนใหญ่ดูดิไม่คู่ไอ้กายไอ้ตัวว่ามันยัลกายามสูพังคาร์อีเท้าปุ่มน้ำมักลอยระบดาตัวเลนสุมาฟัมมาดูมักตระว่าเขาตาตระดูมักวันทักรีอามาอิบัสนาจาวสุมังไงอาฮัลกิมาตามกูไว้บันีมาฮังไฮจัสิงจับังงำจะไปทาดนมาปังกัลปุ่มมาดูซีซันนาทุกครับดมาฮักดูอุปรังอุปลักดูมักว่าเขามังนตาร์กเลยระดิมาตามเดียดูมาฮอกจินพีน้องงานฟุงตาวรักละมาตามดาคนละสิดาฮอกจิกเลยรีบัสิตัวเล่นหอยอิมุงอามาดีมาคอยอิมุงอามานี่ขักตะง่ายระบันีอาตัยที่สีบยาวยุมหงนักขีบยาวลอยนมักเสนักรีอามูเรงมายุมมาดุสูมาสานุปียานียาดุนิยุมหงจะหายไปดูยาดับดกีสีระบัสุมาฟัมมาสิดาสีระกันนิคันไลรักบันีงาสิน้องงาลักละบัดามาสาดาอากิดุจุงมังหันให้ปกลำบัดูตุงพาขีบกุมตาว
Laisa amadi masa ahum madisu kiramba thukalama kayado ngasigi numidadi phari ayu angan bisida tolena do taibang wakhal lakli mamit oirum oirum tawraga tapna hawala I makok adasu ngauri ngauri tawri manatondagi sentharak pa ikhing kaya haduna masapum namakto pungtay tay oh sumidana nong simapung parang ngalaga yamni ngarang hing thokibado oza oza amai basana zau bata aduna laibadu gi manakta panthadan senseli mihuldi lairami oza oza tolena laiwa makhak amai basana zau gi lawai koyal thakta sonkri thangna mi kupta swar adu tapli tapli holaklami amai basana zau badu hebongo tole nang yo jasi yamna wari ne bango haina roi boina hairam gadabadi khulla sida ngai bi marang kaina pala uko nang yo sagi matam loiri khulla sigida makta nahang na ning saba una saba kay hasi mapu mahang na kubito na narang hingi tawdo gado loisin bangam kibani nang yo sagi matam yori nungay na palo ko tolin asum na hayram laga mai basana saw gado khudak aduda mahagi aroi ba sor kon kirami tolay na do pin na ningam daba kaya magaloy na ten thano ni kapsari matam di dum khawchin ki khulla sidmi yoy thoido ko lai trabanina mi isiksi itak thai lambi sorok amadi yum yumgi masi khudingda asi ba haksang kaya adi sanga sibugumna ta dun lai matam masi maktada sothe mayumnani sothe adu lai kaya do puthokna padun lai mahangna hogsi pari ba lai asidi mamangi matamna mahangna pakhi ba lai sinaduga maria mata laina banati singla yamagi maramna kupthani yawarba lai am mahang pari basi matama sita paiti yado mahaki manakta lakli paiti na ito nang sinung mata lai padan lai ba amati yawdi dai taw launi aswai pau thu si launi ngarang phangi mazaro gi manakta sero si haira ba sunna hang hektam gyari ngasi di sataba yaroi ko ai makhoi gi mem sataba kuira haibri paiti na ngang libdu so thedi mana mathun tadi ma ki pawam thokpa lairik singalo paraga lairi itaw tawriji yamuni masi lairik ta pura ngauraga dawri haibni ma gi lek samuk ta mungida so thena thawai yawna paiba paiti na tap lawna mulli lairik adu su phana thai so thiadu wakhal khanglak lak ko matau paiti la ai haibado hausik tada bap tarak lami itaw si apiroksi lairik to amuk ta piroksi mi kan nungai ring sida nang su lai khole haibado phasina khanglak pa yadro is ngambireda masai digina dro aina nangonda khaburibsi adugo na hangna karimata pakhum piraktraga ingona tainari basibo o phari nangna la haning drebadi salagi nangna thanda lairik aduga kolaga laibri yabrio natuga thiruno lairik aduga dumak leiminro ai seleko hairamaga paiti adu lairik adu thanamnaga setkri so thena asitaw amukta ngai khwaibni tawri jingoni itaw so thena paiti adu namfuda amuk kauksilai asitaw asira phamawa nangdi aina wa mata haibda thawoina na amata su yadi mamangi matamda aina khongset amakak sasi haibdo madu masuna ni yadata na thoena hoi tawbudi matang sabadai ithanda oira su satkani miyoi kanagi mating amatha ni saroi adoi taw aina hoksik pariba masi ataina tinita mamangi matamda aina pakhi basingadu maria mata laina banati yengotu lai asigi maming asi nang khangbra paba thodi amukta paraudana paitina kya ngamini yengoni ibungo nang na pariba hairiba dugum ai loina thuine kari kakiel lai haiduna nang mayek singna iriba side yari ai salagi singlai nunglai gi wado ai kari mata khangdi ai salagi ko ado ai horel nung thilakani maduta masaru hoi gi mayum dasani nakadabni ko nang asidi yadaba ga yaru ai sali so thena asita hoi nang na haibu sasseba ado nge hakta ngai ko haibani kakiel lai hairiba sitaw singlai amagi maming mahaki matam laiti haibadi siban hairi numit thana lairiba makhai mage punsi singjel sodumak sangani ta paitina asiari de ta nangidu phungawari ka masilai ko aduguma thok thak to tawrano hausi pokarai digi singlai hoi lai ga mi ga samnari nge matam dadi yamna lairami hai ibudo pakhang bagi sadong haidana adu hausi puna hangna haibudo ai thajaba sungam hek ngamdi
ꯑꯩ ꯆꯠꯂꯒꯦꯁꯤ ꯅꯪꯒꯤ ꯋꯥꯔꯤꯗꯨ ꯀꯣꯟꯅ ꯇꯧꯔꯁꯤ ꯄꯥꯏꯇꯦꯗꯨ ꯈꯥꯝꯕ ꯌꯥꯗꯅ ꯆꯠꯈ꯭ꯔꯦ ꯁꯣꯊꯤꯅ ꯄꯪꯕꯗꯒꯤ ꯄꯪꯂꯕꯅꯤꯀꯣ ꯏꯇꯥꯎ ꯄꯥꯏꯇꯦꯁꯤ ꯑꯩꯅ ꯍꯥꯏꯔꯤꯕꯁꯤ ꯃꯍꯥꯛꯅ ꯊꯥꯖꯕ ꯁꯨꯡꯉꯝ ꯉꯝꯗ꯭ꯔꯤꯕꯁꯤ ꯃꯍꯥꯛꯅ ꯈꯪꯗꯕꯒꯤ ꯋꯥꯅꯤ ꯇꯥꯏꯕꯪꯄꯥꯜ ꯑꯁꯤ ꯑꯉꯛꯄꯅ ꯊꯜꯂꯕ ꯑꯗꯨꯒꯨꯝꯂꯕ ꯀꯨꯌꯣꯝ ꯑꯃꯅ ꯌꯣꯝꯁꯤꯜꯂꯒ ꯂꯩꯔꯤ ꯍꯥꯏꯕꯁꯤ ꯑꯩꯈꯣꯏꯒꯤ ꯆꯨꯝꯅ ꯃꯤꯠꯅ ꯌꯦꯡꯕꯗ ꯎꯕ ꯉꯝꯗꯕ ꯃꯐꯝ ꯑꯗꯨꯗꯕꯨ ꯆꯠꯂꯨꯔꯕꯗꯤ ꯑꯩꯈꯣꯏꯅ ꯐꯨꯡꯒꯥ ꯋꯥꯔꯤꯗ ꯀꯩꯗ ꯇꯥꯔꯤꯕ ꯄꯨꯝꯅꯃꯛꯁꯤ ꯂꯣꯏꯅ ꯂꯩꯕ ꯃꯐꯝ ꯑꯃꯁꯨ ꯂꯩ ꯍꯥꯏꯕꯁꯤ ꯃꯍꯥꯛꯅ ꯈꯪꯗꯕꯒꯤ ꯋꯥꯅꯤ ꯑꯇꯥꯕ ꯃꯤꯅꯕꯨꯗꯤ ꯑꯉꯥꯎꯕꯅꯤ ꯍꯥꯏꯗꯨꯅ ꯍꯥꯏꯅꯔꯒꯅꯤ ꯍꯣꯏꯗ ꯑꯩ ꯇꯥꯏꯕꯪ ꯀꯅꯥꯁꯨ ꯍꯥꯏꯗꯣꯛꯂꯔꯣꯏꯒꯦ ꯑꯩꯅ ꯉꯥꯡꯕꯗꯣ ꯁꯨꯛ ꯌꯥꯝꯅ ꯊꯥꯖꯗ꯭ꯔꯕꯁꯤꯕꯨ ꯑꯩꯈꯣꯏ ꯄꯥꯕꯅ ꯑꯩꯉꯣꯟꯗ ꯄꯤꯔꯛꯄ ꯂꯥꯏꯔꯤꯛꯁꯤꯡ ꯑꯁꯤꯗꯤ ꯑꯁꯨꯛꯀꯤ ꯃꯇꯤꯛ ꯀꯥꯟꯅꯈ꯭ꯔꯦꯗ ꯃꯍꯥꯛꯄꯨ ꯀꯗꯥꯏꯗꯒꯤ ꯐꯪꯂꯤꯕꯖꯥꯠꯅꯣ ꯃꯇꯝ ꯑꯁꯤꯃꯛꯇꯗ ꯀꯥꯔꯣꯡꯒꯤ ꯃꯌꯨꯝꯗꯅꯤ ꯀꯥꯔꯣꯡ ꯑꯗꯨꯁꯨ ꯋꯥꯈꯜ ꯃꯣꯟ ꯈꯜꯂꯒ ꯂꯩꯔꯝꯃꯤ ꯃꯍꯥꯛꯅ ꯈꯜꯂꯤꯕꯁꯤ ꯑꯇꯩ ꯀꯔꯤꯒꯤ ꯅꯠꯇꯦ ꯍꯧꯖꯤꯛ ꯇꯝꯌꯥꯊꯦꯜ ꯈꯨꯜ ꯑꯁꯤ ꯈꯨꯜꯂꯥꯛꯄ ꯈꯨꯜꯂꯥꯛꯄꯤ ꯑꯃꯠꯇ ꯂꯩꯇꯅ ꯃꯇꯧ ꯀꯔꯝꯅ ꯄꯥꯟꯒꯗꯕꯅꯣ ꯍꯥꯏꯕꯁꯤ ꯈꯨꯟꯖꯥ ꯈꯔ ꯑꯃꯅꯗꯤ ꯃꯍꯥꯛꯅ ꯈꯨꯜꯂꯥꯛꯄ ꯑꯣꯏꯌꯨ ꯍꯥꯏꯗꯨꯅ ꯀꯟꯅ ꯍꯥꯏꯔꯤ ꯃꯤꯌꯥꯝꯒꯤ ꯑꯄꯥꯝꯕꯗ ꯆꯠꯇꯕꯗꯤ ꯌꯥꯗꯕꯅꯤ ꯑꯗꯨꯕꯨ ꯇꯁꯦꯡꯅꯃꯛ ꯀꯥꯔꯣꯡ ꯑꯁꯤꯗꯤ ꯃꯍꯥꯛꯅ ꯈꯨꯜꯂꯥꯛꯄꯃꯛ ꯑꯣꯏꯕꯗꯨꯗꯤ ꯄꯥꯝꯖꯔꯝꯃꯤ ꯆꯨꯝꯅꯒꯤ ꯈꯨꯜꯂꯥꯛꯄꯒꯤ ꯃꯇꯦꯡ ꯄꯥꯡꯗꯨꯅ ꯄꯨꯀꯣꯛꯀꯤ ꯐꯝ ꯄꯥꯏꯕꯗꯨꯅꯤ ꯃꯍꯥꯛꯅ ꯄꯥꯝꯖꯔꯤꯕꯁꯤ ꯁꯤꯝꯂꯥ ꯈꯨꯟꯖꯥꯁꯤꯡꯅꯗꯤ ꯑꯩꯕꯨ ꯈꯨꯜꯂꯥꯛꯄ ꯑꯣꯏꯌꯨ ꯍꯥꯏꯗꯨꯅ ꯍꯥꯏꯅꯕꯁꯨ ꯌꯥꯎꯔꯤ ꯍꯣꯏ ꯇꯧꯕꯨꯗꯤ ꯃꯤꯑꯣꯏ ꯀꯌꯥꯅꯁꯨ ꯑꯩꯅ ꯑꯣꯏꯕ ꯄꯥꯝꯗꯕꯗꯤ ꯂꯩꯔꯝꯒꯅꯤ ꯑꯗꯨ ꯑꯩꯗꯤ ꯇꯁꯦꯡꯅ ꯈꯨꯜꯂꯥꯛꯄꯁꯤ ꯄꯥꯝꯗꯦ ꯅꯍꯥꯛꯇꯤ ꯀꯔꯤ ꯈꯜꯂꯤꯒꯅꯤ ꯁꯤꯝꯂꯥꯅ ꯑꯩꯒꯤꯗꯤ ꯏꯌꯥꯗꯤ ꯍꯦꯛ ꯌꯥꯏꯗ ꯃꯤꯌꯥꯝꯅꯕꯨ ꯅꯨꯡꯁꯤ ꯆꯥꯟꯅꯅ ꯂꯩꯒꯗꯕ ꯑꯣꯏꯔꯕ ꯅꯨꯡꯉꯥꯏ ꯌꯥꯏꯐꯕ ꯑꯣꯏꯒꯗꯕ ꯂꯩꯔꯕ ꯑꯩꯗꯤ ꯃꯤꯌꯥꯝꯅ ꯍꯥꯏꯕꯗꯣ ꯌꯥꯔꯦ ꯈꯨꯜꯂꯥꯛꯄ ꯑꯣꯏꯔꯕꯁꯨ ꯈꯨꯜꯂꯥꯛꯄꯤ ꯑꯣꯏꯔꯕꯁꯨ ꯑꯩꯈꯣꯏꯒꯤꯗꯤ ꯂꯥꯏꯕꯛ ꯐꯕꯅꯤ ꯀꯩꯅꯣ ꯃꯗꯨꯗ ꯀꯔꯤꯒꯤ ꯅꯍꯥꯛꯅ ꯄꯥꯝꯗ꯭ꯔꯤꯕꯅꯣ ꯀꯥꯔꯣꯡꯅ ꯁꯤꯝꯂꯥ ꯈꯨꯜꯂꯥꯛꯄ ꯅꯠꯇ꯭ꯔꯒꯅ ꯈꯨꯜꯂꯥꯛꯄꯤ ꯑꯣꯏꯕ ꯍꯥꯏꯕꯁꯤ ꯅꯪꯅ ꯈꯪꯒꯗꯕ ꯑꯃꯅ ꯇꯣꯞ ꯇꯣꯞꯄ ꯃꯇꯤꯛ ꯃꯌꯥꯏ ꯑꯃꯗꯤ ꯃꯁꯥꯒꯤ ꯂꯩꯖꯒꯗꯕꯅꯤ ꯏꯁꯝ ꯁꯝꯅ ꯍꯥꯏꯔꯕꯗ ꯍꯟꯗꯛ ꯈꯨꯜꯂꯥꯛꯄ ꯄꯥꯏꯊꯧ ꯑꯃꯗꯤ ꯈꯨꯜꯂꯥꯛꯄꯤꯅ ꯂꯩꯈꯤꯗꯕꯗꯣ ꯃꯈꯣꯏ ꯑꯅꯤꯃꯛ ꯈꯨꯜꯂꯥꯛꯄ ꯈꯨꯜꯂꯥꯛꯄꯤ ꯑꯣꯏꯕꯗ ꯃꯇꯤꯛ ꯇꯁꯦꯡꯅ ꯌꯥꯝꯅ ꯆꯥꯗꯕꯅꯤ ꯃꯃꯥꯡꯒꯤ ꯃꯇꯝꯗ ꯃꯈꯣꯏꯕꯨ ꯃꯤꯌꯥꯝꯅ ꯈꯨꯜꯂꯥꯛꯄ ꯈꯨꯜꯂꯥꯛꯄꯤ ꯑꯣꯏꯍꯜꯂꯨ ꯍꯥꯏꯕꯗ ꯑꯩꯗꯤ ꯇꯁꯦꯡꯅ ꯌꯥꯈꯤꯗꯕꯅꯤ ꯑꯗꯨ ꯃꯤꯌꯥꯝꯅ ꯍꯥꯏꯕꯅꯤ ꯑꯩꯅ ꯀꯔꯝꯅꯗꯤ ꯊꯠꯂꯨꯕꯅꯤ ꯃꯗꯨꯒꯤ ꯃꯇꯤꯛ ꯑꯗꯨꯃꯛꯇꯤ ꯑꯩꯈꯣꯏꯗ ꯆꯦꯟꯗꯕ꯭ꯔꯥ ꯍꯥꯏꯗꯨꯅ ꯈꯜꯂꯤꯗꯣ ꯁꯤꯝꯂꯥꯅ ꯑꯁ ꯀꯣꯛꯄꯨ ꯉꯥꯎꯖꯩꯗ ꯀꯔꯝꯕ ꯃꯇꯤꯛ ꯃꯌꯥꯏꯅꯣ ꯅꯪꯅ ꯍꯥꯏꯔꯤꯕꯁꯤꯕꯣ ꯃꯤꯒꯤ ꯈꯨꯜꯗꯤ ꯈꯨꯜꯂꯥꯛꯄ ꯈꯨꯜꯂꯥꯛꯄꯤ ꯄꯪꯄꯥꯟꯗ ꯄꯥꯜꯂꯤ ꯑꯃꯅꯕꯨ ꯑꯣꯏꯔꯕꯁꯨ ꯈꯨꯜꯂꯥꯛꯄ ꯑꯣꯏꯖꯒꯦ ꯍꯥꯏꯗꯅ ꯀꯣꯏꯇꯥꯟ ꯇꯥꯟꯅꯩ ꯍꯥꯏ ꯅꯪꯒꯤꯁꯤꯗꯤ ꯃꯑꯣꯡ ꯑꯃꯅꯤꯀꯣ ꯇꯟꯕꯨ ꯇꯟꯁꯤꯜꯂꯛꯂꯦꯗ ꯄꯨꯟꯁꯤ ꯑꯁꯤ ꯅꯨꯡꯉꯥꯏ ꯌꯥꯏꯐꯅ ꯆꯥꯕ ꯊꯛꯄ ꯋꯥꯠꯇꯅ ꯂꯩꯕ ꯀꯥꯏꯗꯣ ꯐꯪꯂꯛꯀꯗꯕ ꯃꯥꯟꯗ꯭ꯔꯤ ꯀꯥꯔꯣꯡꯅ ꯁꯤꯝꯂꯥ ꯅꯪꯅ ꯈꯪꯒꯗꯕ ꯑꯃꯗꯤ ꯑꯩꯈꯣꯏꯒꯤ ꯈꯨꯜ ꯑꯁꯤꯗꯤ ꯏꯁꯝ ꯁꯝꯕ ꯅꯠꯇꯦꯗꯣ ꯑꯩꯈꯣꯏꯅ ꯂꯩꯔꯤꯕ ꯃꯐꯝ ꯑꯁꯤ ꯃꯃꯥꯡꯉꯩ ꯂꯥꯏ ꯍꯥꯡꯇꯛꯇꯒꯤ ꯃꯔꯤ ꯂꯩꯅꯕ ꯂꯥꯏꯐꯝ ꯇꯤꯟꯐꯝ ꯌꯥꯝꯅ ꯀꯟꯕ ꯃꯐꯝ ꯑꯃ ꯑꯣꯏꯔꯝꯂꯤꯕꯅꯤ ꯃꯤꯌꯥꯝꯅ ꯊꯣꯏꯅ ꯈꯪꯅꯗꯕꯒꯤ ꯋꯥꯅꯤ ꯃꯐꯝ ꯑꯁꯤꯗ ꯑꯩꯈꯣꯏꯅ ꯌꯨꯝ ꯇꯥꯔꯒ ꯂꯩꯔꯕꯗꯤ ꯃꯤꯌꯥꯝꯒꯤ ꯃꯀꯣꯛ ꯑꯣꯏꯔꯤꯕ ꯈꯨꯜꯂꯥꯛꯄ ꯅꯠꯇ꯭ꯔꯒ ꯈꯨꯜꯂꯥꯛꯄꯤ ꯑꯗꯣ ꯃꯇꯤꯛ ꯃꯌꯥꯏ ꯆꯦꯟꯕ ꯅꯤꯡꯉꯝꯕ ꯑꯃꯗꯤ ꯑꯣꯏꯒꯗꯕꯅꯤ ꯃꯗꯨꯃꯛꯅ ꯍꯥꯏꯕꯅꯤ ꯀꯔꯤꯒꯨꯝꯕ ꯃꯀꯣꯛ ꯑꯣꯏꯔꯤꯕ ꯃꯄꯥ ꯃꯄꯤ ꯑꯣꯏꯔꯤꯕ ꯈꯨꯜꯂꯥꯛꯄ ꯈꯨꯜꯂꯥꯛꯄꯤꯗꯨꯅ ꯅꯣꯠꯂꯕꯗꯤ ꯈꯨꯟꯖꯥ ꯃꯤꯌꯥꯝꯗꯤ ꯀꯔꯝꯅ ꯑꯣꯏꯒꯅꯤ ꯅꯍꯥꯛꯁꯨ ꯑꯃꯨꯛꯇ ꯈꯜꯂꯨ ꯃꯗꯨꯅ ꯌꯥꯝꯅ ꯂꯨꯔꯤꯅꯤ ꯑꯁꯨꯝꯅ ꯃꯇꯩ ꯃꯅꯥꯎ ꯑꯅꯤꯃꯛꯇꯣ ꯋꯥꯔꯤ ꯋꯥꯇꯥꯏ ꯃꯀꯨꯞ ꯇꯥꯅ ꯋꯥꯔꯤ ꯁꯥꯟꯅꯔꯤꯉꯩ ꯃꯤꯀꯨꯞ ꯑꯁꯤꯗ ꯈꯣꯟꯖꯥ ꯅꯍꯥ ꯈꯔ ꯑꯃꯁꯨ ꯀꯥꯔꯣꯡꯒꯤ ꯃꯌꯨꯝ ꯇꯝꯅ ꯂꯥꯛꯏ ꯃꯈꯣꯏꯅ ꯂꯥꯛꯂꯤꯕꯁꯤ ꯈꯨꯜꯒꯤ ꯑꯍꯜ ꯑꯣꯏꯕ ꯃꯤꯑꯣꯏ ꯈꯔ ꯑꯃꯅ ꯀꯥꯔꯣꯡ ꯑꯃꯗꯤ ꯁꯤꯝꯂꯥ ꯑꯁꯤꯕꯨ ꯀꯧꯔꯛꯎ ꯍꯥꯏꯗꯨꯅ ꯂꯥꯛꯂꯤꯕꯅꯤ ꯀꯥꯔꯣꯡꯅ ꯏꯅꯥꯎꯁꯥ ꯃꯌꯥꯝꯅ ꯀꯧꯔꯕꯅꯤꯅ ꯂꯥꯛꯆꯔꯒꯦ ꯍꯜꯂꯝꯃꯨ ꯃꯐꯝꯅ ꯀꯗꯥꯏꯋꯥꯏꯗ ꯑꯣꯏꯔꯕꯅꯣ ꯂꯥꯛꯂꯤꯕ ꯃꯈꯣꯏꯁꯤꯡ ꯑꯗꯨꯅ ꯇꯥꯗ ꯀꯥꯔꯣꯡ ꯑꯇꯩ ꯑꯃꯗ ꯅꯠꯇꯦ ꯇꯥꯗ ꯄꯥꯎꯊꯥꯃꯩꯒꯤ ꯃꯌꯨꯝꯗꯅꯤ ꯃꯍꯥꯛꯀꯤ ꯃꯌꯨꯝꯗꯨꯗ ꯑꯣꯏꯅ ꯄꯥꯡꯊꯣꯛꯂꯁꯤ ꯍꯥꯏꯗꯅ ꯑꯍꯜ ꯂꯃꯟꯁꯤꯡ ꯑꯗꯨꯁꯨ ꯂꯣꯏꯅꯃꯛ ꯂꯩꯍꯧꯔꯕꯅꯤ ꯄꯟꯊꯥꯕ ꯇꯧꯗꯨꯅ ꯂꯥꯛꯄꯤꯔꯣꯀꯣ ꯃꯌꯥꯝ ꯉꯥꯏꯗꯨꯅ ꯂꯩꯍꯧꯔꯕꯅꯤ ꯑꯁꯤ ꯍꯥꯏꯔꯝꯂꯒ ꯃꯈꯣꯏꯁꯤꯡ ꯑꯗꯨꯁꯨ ꯆꯠꯈ꯭ꯔꯤ ꯀꯥꯔꯣꯡ ꯑꯃꯗꯤ ꯁꯤꯝꯂꯥ ꯑꯗꯨꯁꯨ ꯄꯟꯊꯥꯕ ꯇꯧꯔꯤ ꯈꯨꯜꯒꯤ ꯑꯍꯜ ꯂꯃꯟꯁꯤꯡ ꯑꯗꯨꯅ ꯀꯧꯔꯕꯗ ꯃꯈꯣꯏꯁꯨ ꯊꯨꯅ ꯂꯥꯛꯏ ꯃꯐꯝ ꯑꯗꯨ ꯌꯧꯔꯕꯗ ꯀꯤꯜꯂꯝꯂꯤꯕ ꯑꯍꯜ ꯂꯃꯟꯁꯤꯡ ꯑꯗꯨꯗ ꯀꯥꯔꯣꯡꯅ ꯇꯤꯟꯕꯤꯔꯤꯕ ꯃꯌꯥꯝ ꯏꯄꯥꯒꯨꯝꯂꯕ ꯏꯃꯥꯒꯨꯝꯕꯁꯨ ꯀꯌꯥ ꯌꯥꯎꯕꯤꯔꯤ ꯏꯍꯥꯟ ꯍꯥꯟꯕꯗ ꯅꯆꯥ ꯑꯩꯅ ꯍꯥꯏꯖꯒꯗꯕꯗꯤ ꯑꯇꯩ ꯀꯔꯤ ꯅꯠꯇꯦꯗꯣ ꯇꯝꯌꯥꯊꯦꯜ ꯈꯨꯜ ꯑꯁꯤꯒꯤ ꯅꯆꯥ ꯑꯩꯉꯣꯟꯗ ꯈꯨꯜꯂꯥꯛꯄ ꯑꯣꯏꯌꯨ ꯍꯥꯏꯕꯗꯨꯃꯗꯤ ꯍꯥꯏꯕꯤꯒꯅꯨꯗꯣ ꯑꯩꯗꯤ ꯃꯇꯤꯛ ꯃꯄꯥ ꯆꯥꯔꯤ ꯈꯨꯜꯂꯥꯛꯄ ꯑꯃ ꯑꯣꯏꯕꯗ ꯃꯗꯨꯒꯨꯝꯂꯕ ꯑꯃ ꯏꯁꯥꯅ ꯈꯪꯖꯕꯅ ꯃꯌꯥꯝꯅ ꯋꯥꯃꯥꯡ ꯍꯥꯟꯅ ꯌꯥꯜꯂꯒ ꯍꯥꯏꯖꯔꯤ ꯏꯁꯦꯡ ꯁꯦꯡꯅ ꯍꯥꯏꯔꯕꯗ ꯈꯨꯜ ꯑꯁꯤꯒꯤ ꯑꯍꯜ ꯑꯣꯏꯕꯁꯤꯡ ꯑꯁꯤꯅ ꯃꯇꯩ ꯃꯅꯥꯎ ꯑꯅꯤ ꯑꯁꯤꯕꯨ ꯀꯧꯔꯤꯕꯁꯤ ꯈꯨꯜꯂꯥꯛꯄ ꯈꯨꯜꯂꯥꯛꯄꯤꯒꯤ ꯐꯝ ꯑꯗꯨ ꯄꯥꯏꯍꯜꯂꯒꯦ ꯍꯥꯏꯗꯨꯅ ꯆꯞ ꯌꯨꯡꯅ ꯂꯦꯞꯄꯒ ꯀꯧꯔꯛꯄꯅꯤ
ꯑꯗꯨꯕꯨ ꯀꯥꯔꯣꯡꯅ ꯍꯦꯛꯇꯃꯛ ꯋꯥꯗꯣ ꯊꯕꯠꯊꯠꯂꯒ ꯍꯥꯏꯔꯛꯄꯁꯤꯗ ꯇꯤꯜꯂꯝꯂꯤꯕꯁꯤꯡ ꯑꯗꯨ ꯋꯥ ꯉꯥꯡꯕ ꯉꯝꯗꯈꯩ ꯇꯨꯃꯤꯟꯅ ꯂꯩꯔꯤ꯫ ꯁꯤꯝꯂꯥꯅ ꯑꯍꯜ ꯂꯃꯟꯁꯤꯡ ꯑꯩꯒꯤꯗꯤ ꯏꯌꯥꯗ ꯌꯥꯖꯩ, ꯑꯗꯨꯕꯨ ꯑꯩꯒꯤ ꯏꯄꯨꯔꯣꯏꯕꯁꯤꯅ ꯃꯉꯣꯟꯗ ꯈꯨꯂꯥꯛꯄ ꯑꯃ ꯑꯣꯏꯕꯗ ꯃꯇꯤꯛ ꯃꯌꯥꯏ ꯆꯦꯟꯗꯦ ꯍꯥꯏꯔꯛꯄꯗꯒꯤ ꯑꯩꯁꯨ ꯃꯍꯥꯛꯅ ꯍꯥꯏꯕꯁꯤꯗ ꯂꯦꯞꯆꯔꯤ꯫ ꯃꯌꯥꯝꯅ ꯀꯔꯤ ꯈꯜꯂꯤꯕꯅꯣ ꯍꯥꯏꯕꯗꯣ ꯊꯃꯣꯏꯁꯤꯡꯅ ꯍꯦꯛꯇꯃꯛ ꯍꯥꯏꯕꯤꯌꯨ꯫ ꯃꯔꯛ ꯑꯁꯤꯗ ꯊꯥꯏꯃꯩꯁꯨ ꯌꯥꯎꯔꯤ꯫ ꯊꯥꯏꯃꯩꯅ ꯁꯤꯝꯂꯥ, ꯀꯥꯔꯣꯡ, ꯅꯪꯁꯨ ꯑꯃꯨꯛꯇ ꯈꯜꯂꯒ ꯌꯦꯡꯉꯨꯅꯤ꯫ ꯑꯩꯈꯣꯏꯒꯤ ꯇꯝꯌꯥꯊꯦꯜ ꯈꯨꯜ ꯑꯁꯤꯗꯤ ꯅꯍꯥꯅ ꯅꯝꯅ ꯂꯩꯕ, ꯑꯍꯜꯅ ꯀꯌꯥ ꯊꯣꯏꯅ ꯂꯩꯇꯕ ꯈꯨꯜ ꯑꯃꯅꯤꯗꯣ꯫ ꯃꯐꯝ ꯑꯁꯤꯗ ꯈꯨꯜꯂꯥꯛꯄ ꯈꯨꯜꯂꯥꯛꯄꯤ ꯑꯣꯏꯕꯗ ꯃꯇꯤꯛ ꯆꯥꯒꯗꯕ ꯃꯤꯑꯣꯏ ꯑꯃꯠꯇ ꯂꯩꯇꯦ ꯍꯥꯏꯗꯨꯅ ꯈꯜꯂꯤꯗꯣ꯫ ꯏꯆꯪ ꯊꯨꯡꯅ ꯊꯕꯛ ꯇꯧꯕ ꯉꯝꯕ, ꯈꯨꯜ ꯑꯁꯤꯒꯤ ꯑꯔꯨꯕ ꯊꯕꯛ ꯑꯃ ꯂꯥꯛꯂꯕꯗ ꯏꯆꯦꯅ ꯆꯦꯟꯅꯕ ꯃꯤꯑꯣꯏꯗꯤ ꯀꯥꯔꯣꯡ ꯅꯍꯥꯛ ꯈꯛꯇꯅꯤꯗꯣ꯫ ꯃꯔꯝ ꯑꯁꯤꯅ ꯈꯨꯜꯂꯥꯛꯄꯒꯤ ꯐꯝ ꯑꯁꯤ ꯅꯪꯉꯣꯟꯗ ꯑꯣꯏꯅ ꯁꯤꯟꯅꯔꯒꯦ ꯍꯥꯏꯗꯨꯅ ꯃꯌꯥꯝꯁꯤ ꯉꯁꯥꯏꯗꯒꯤ ꯂꯦꯞꯄꯒ ꯂꯩꯔꯕꯅꯤ꯫ ꯅꯍꯥꯛꯅ ꯍꯦꯛꯇꯃꯛ ꯂꯥꯛꯂꯒ ꯋꯥ ꯊꯕꯠꯊꯠ ꯈꯨꯜꯂꯥꯛꯄ ꯑꯣꯏꯕ ꯉꯝꯂꯣꯏ ꯍꯥꯏꯕꯗꯨꯃꯛꯇꯤ ꯃꯗꯨꯃꯗꯤ ꯍꯥꯏꯒꯅꯨ꯫ ꯅꯍꯥꯛ ꯇꯁꯦꯡꯅꯃꯛ ꯈꯨꯟꯖꯥ ꯃꯤꯌꯥꯝ ꯑꯩꯈꯣꯏꯅ ꯀꯠꯂꯤꯕ ꯐꯝ ꯑꯁꯤ ꯂꯧꯁꯤꯜꯂꯨꯗꯣ꯫ ꯀꯥꯔꯣꯡ ꯑꯗꯨ ꯈꯨꯝꯗꯦ꯫ ꯃꯍꯥꯛꯇꯤ ꯇꯁꯦꯡꯅꯃꯛ ꯂꯧꯔꯣꯏꯒꯦ ꯍꯥꯏꯗꯨꯅ ꯂꯦꯞꯄꯤ꯫ ꯑꯗꯨꯕꯨ ꯊꯥꯏꯃꯩꯅ ꯍꯥꯏꯔꯛꯄꯁꯤꯗ ꯃꯍꯥꯛꯁꯨ ꯋꯥ ꯃꯈꯥ ꯇꯥꯗꯕꯤ ꯇꯨꯃꯤꯟꯅ ꯂꯩꯖꯩ꯫ ꯃꯇꯝ ꯑꯁꯤꯗ ꯄꯥꯎꯊꯥꯃꯩꯅ ꯇꯥꯗ ꯀꯥꯔꯣꯡ, ꯇꯥꯗ ꯗꯣꯡ ꯗꯣꯡ ꯍꯦꯛꯇꯃꯛ ꯉꯥꯡꯕꯤꯌꯨ꯫ ꯑꯍꯜ ꯂꯃꯟꯁꯤꯡꯅ ꯍꯥꯏꯔꯤꯕꯁꯤꯁꯨ ꯇꯥꯗꯅ ꯃꯇꯤꯛ ꯆꯥꯏ ꯍꯥꯏꯗꯅ ꯍꯥꯏꯔꯤꯕ, ꯃꯁꯤꯗꯕꯨ ꯇꯥꯗꯅ ꯌꯥꯅꯤꯡꯗꯕꯒꯤ ꯀꯔꯤ ꯃꯔꯝ ꯂꯩꯒꯦꯅꯤ? ꯑꯃꯗꯒꯤ ꯑꯅꯤ, ꯑꯅꯤꯗꯒꯤ ꯑꯍꯨꯝ, ꯃꯈꯣꯏ ꯃꯌꯥꯝ ꯆꯪꯗꯅ ꯀꯥꯔꯣꯡꯗ ꯍꯥꯏꯔꯤ꯫ ꯑꯍꯜ ꯂꯃꯟꯁꯤꯡꯅ ꯍꯥꯏꯔꯤꯕꯁꯤꯗ ꯌꯥꯐꯝ ꯊꯣꯛꯏ ꯌꯥꯔꯣ ꯍꯥꯏꯗꯨꯅ ꯒ꯭ꯔꯤ ꯇꯛꯁꯤꯜꯂꯛꯂꯝꯃꯤ꯫ ꯀꯥꯔꯣꯡꯁꯨ ꯎꯄꯥꯏ ꯂꯩꯇꯦ꯫ ꯃꯨꯟꯅ ꯈꯟꯕ ꯌꯥꯕ ꯈꯜꯂꯕ ꯃꯇꯨꯡ ꯁꯤꯔꯒꯁꯤ ꯆꯪꯂꯒ ꯆꯠ ꯈꯨꯜ ꯑꯁꯤꯒꯤꯗꯃꯛꯇꯗꯤ ꯃꯍꯥꯛꯅ ꯉꯝꯖꯕ ꯈꯨꯗꯤꯡꯃꯛꯇꯨ ꯄꯥꯡꯊꯣꯛꯂꯒꯦ ꯇꯧꯔꯒꯦ ꯈꯟ ꯏꯆꯪ ꯊꯣꯡꯅ ꯈꯨꯜꯂꯥꯛꯄ ꯑꯣꯏꯕꯒꯤ ꯐꯝ ꯑꯗꯣ ꯐꯤꯒꯥꯎ ꯁꯥꯅ ꯌꯥꯖꯔꯝꯃꯤ꯫ ꯑꯁꯨꯝ ꯇꯧꯅ ꯅꯨꯃꯤꯠ ꯑꯁꯤꯃꯛꯇꯗꯒꯤ ꯇꯝꯌꯥꯊꯦꯜ ꯈꯨꯜꯒꯤ ꯈꯨꯜꯂꯥꯛꯄꯗꯨ ꯀꯥꯔꯣꯡꯅ ꯑꯣꯏꯔꯤ꯫ ꯈꯨꯜꯂꯥꯛꯄꯤꯅ ꯁꯤꯝꯂꯥꯅ ꯑꯣꯏꯈꯤꯔꯝꯃꯤ꯫ ꯑꯗꯨꯕꯨ ꯃꯃꯥꯡꯒꯤ ꯃꯇꯝꯗ ꯈꯨꯜꯂꯥꯛꯄ ꯄꯥꯏꯊꯧꯅ ꯂꯩꯔꯝꯕ ꯃꯌꯨꯝ ꯑꯗꯨꯗꯤ ꯃꯌꯥꯝ ꯆꯪꯗꯅꯕꯒꯤꯗꯃꯛꯇ, ꯃꯇꯝ ꯄꯨꯝꯅꯃꯛꯇ ꯈꯣꯡ ꯊꯥꯡꯖꯤꯟꯗꯅꯕꯒꯤꯗꯃꯛꯇ ꯃꯥꯏꯀꯩ ꯄꯨꯝꯅꯃꯛꯇꯨ ꯁꯪꯕꯜꯅ ꯆꯦꯠꯅ ꯈꯥꯗꯨꯅ ꯑꯗꯨꯃꯛ ꯊꯝꯈ꯭ꯔꯕꯅꯤ꯫ ꯉꯁꯤꯒꯤ ꯅꯨꯃꯤꯠ ꯑꯁꯤꯗꯤ ꯇꯝꯌꯥꯊꯦꯜ ꯈꯨꯜꯒꯤ ꯈꯨꯟꯖꯥ ꯄꯨꯝꯕꯗꯨ ꯀꯥꯔꯣꯡꯅ ꯈꯨꯜꯂꯥꯛꯄ ꯑꯣꯏꯔꯕꯗ ꯍꯔꯥꯎ ꯃꯊꯣꯏꯀ ꯆꯥꯎꯔꯕ ꯆꯥꯛꯂꯦꯟ ꯑꯃꯁꯨ ꯁꯤꯜꯂꯝꯃꯤ꯫ ꯆꯥꯛꯂꯦꯟ ꯑꯁꯤꯗ ꯈꯨꯜ ꯑꯁꯤꯒꯤ ꯃꯤꯑꯣꯏ ꯄꯨꯝꯅꯃꯛꯁꯨ ꯁꯔꯨꯛ ꯌꯥꯔꯝꯃꯤ꯫ ꯑꯗꯨꯕꯨ ꯁꯔꯨꯛ ꯌꯥꯗ꯭ꯔꯤꯕ ꯍꯥꯏꯔꯒꯗꯤ ꯂꯥꯏꯔꯤꯛꯇ ꯉꯥꯎꯕ, ꯂꯥꯏꯔꯤꯛꯇ ꯄꯥꯗꯨꯅꯇ ꯂꯩꯕ ꯁꯣꯊꯤ ꯑꯗꯨꯅꯤ꯫ ꯃꯍꯥꯛ ꯃꯊꯟꯗ ꯃꯌꯨꯝ ꯑꯗꯨꯗ ꯊꯣꯡ ꯂꯣꯟꯁꯤꯜꯂꯒ ꯂꯥꯏꯔꯤꯛ ꯆꯦꯠꯅ ꯄꯥꯗꯨꯅ ꯂꯩꯔꯤ꯫ ꯃꯃꯥꯁꯣꯡ ꯅꯣꯡꯃꯗꯤ ꯃꯄꯥꯁꯣꯡ ꯄꯥ ꯑꯗꯨꯁꯨ ꯉꯁꯥꯏꯅ ꯀꯥꯔꯣꯡꯒꯤ ꯈꯨꯜꯂꯥꯛꯄ ꯑꯣꯏꯕꯒꯤ ꯍꯔꯥꯎ ꯃꯊꯣꯏꯀ ꯆꯥꯛꯂꯦꯟ ꯑꯗꯨꯕꯨ ꯁꯔꯨꯛ ꯌꯥꯕ ꯆꯠꯈ꯭ꯔꯕꯅꯤ꯫ ꯃꯇꯝ ꯑꯁꯤꯗ ꯄꯥꯏꯇꯤ ꯑꯗꯣ ꯃꯤꯌꯥꯝ ꯇꯤꯜꯂꯤꯕꯗꯨꯗ ꯁꯣꯊꯦ ꯌꯥꯎꯕ ꯎꯗꯦ ꯍꯥꯏꯗꯨꯅ ꯃꯍꯥꯛ ꯑꯗꯣ ꯌꯥꯝꯅ ꯍꯥꯊꯨ ꯁꯣꯊꯦꯒꯤ ꯃꯌꯨꯝ ꯇꯝꯅ ꯆꯦꯜꯂꯛꯂꯝꯃꯤ꯫ ꯊꯣꯡ ꯑꯁꯤ ꯆꯦꯠꯅ ꯂꯣꯟꯁꯤꯜꯂꯒ ꯂꯩꯔꯤꯅꯤ꯫ ꯏꯇꯥꯎ ꯁꯣꯊꯦ, ꯏꯇꯥꯎ! ꯍꯟꯖꯤꯟ ꯀꯧꯏ, ꯇꯥꯗꯦ꯫ ꯂꯥꯏꯔꯤꯛꯇ ꯄꯨꯛꯅꯤꯡ ꯆꯪꯈꯤꯗꯨꯅ ꯃꯤ ꯂꯥꯛꯄ ꯀꯔꯤꯃꯇ ꯇꯥꯗꯕꯗꯨ ꯑꯣꯏꯔꯤꯅꯤ꯫ ꯊꯣꯡ ꯑꯁꯤ ꯑꯃꯨꯛꯇ ꯅꯝꯃꯒ ꯌꯦꯡꯉꯤ꯫ ꯊꯣꯡ ꯑꯗꯨ ꯈꯪꯅꯝ ꯅꯝꯃꯤ꯫ ꯈꯪꯅꯝ ꯅꯝꯕꯗ ꯕꯣꯅꯥ ꯊꯥꯔꯤꯕꯗꯨ ꯆꯦꯠꯇꯕꯅ ꯐꯠ ꯂꯥꯎꯅ ꯂꯥꯛꯏ꯫ ꯊꯣꯡ ꯑꯗꯨ ꯍꯥꯡꯗꯣꯔꯛꯄꯗ ꯁꯣꯊꯤ ꯑꯗꯨ ꯂꯥꯏꯔꯤꯛ ꯃꯌꯥꯝꯗꯨ ꯐꯥꯛꯇꯨꯅ ꯃꯣꯟꯗꯥ ꯑꯃꯗ ꯄꯥꯔꯒ ꯂꯩꯔꯝꯃꯤ꯫ ꯄꯥꯏꯇꯤꯅ ꯏꯇꯥꯎ ꯁꯣꯊꯦ, ꯑꯁꯣꯝꯅ ꯃꯌꯥꯝꯅ ꯇꯧꯅꯔꯤꯕꯁꯤ ꯅꯍꯥꯛ ꯌꯥꯎꯗ꯭ꯔꯤꯕꯗꯤ ꯀꯔꯤꯒꯤꯅꯣ? ꯏꯇꯥꯎ ꯂꯥꯛꯎ ꯍꯥꯏꯕꯅꯤ꯫ ꯉꯁꯤ ꯃꯖꯥꯔꯨꯒ ꯎꯅꯕꯗꯣ ꯃꯗꯨ ꯆꯠꯂꯔꯣꯏꯁꯤ, ꯃꯗꯨꯅ ꯍꯌꯦꯡ ꯆꯠꯂꯁꯤ꯫ ꯉꯁꯤꯗꯤ ꯑꯩꯅ ꯌꯥꯝꯅ ꯄꯥꯝꯖꯕ, ꯏꯇꯥꯎꯅꯁꯨ ꯄꯥꯝꯖꯔꯝꯒꯅꯤ, ꯈꯨꯜ ꯑꯁꯤꯒꯤ ꯑꯃꯥꯏꯕꯁꯨ ꯑꯣꯏꯔꯤꯕ, ꯑꯋꯥ ꯅꯨꯡꯉꯥꯏ ꯄꯨꯝꯅꯃꯛ ꯁꯔꯨꯛ ꯌꯥꯔꯤꯕ ꯀꯥꯔꯣꯡꯅ ꯈꯨꯜꯂꯥꯛꯄ ꯑꯣꯏꯕꯒꯤ ꯍꯔꯥꯎ ꯃꯊꯣꯏꯀ ꯆꯥꯎꯔꯕ ꯆꯥꯛꯂꯦꯟ ꯑꯃ ꯁꯤꯜꯂꯤꯕꯁꯤ, ꯁꯖꯥꯎ ꯈꯛꯇꯅ ꯁꯤꯜꯂꯤꯕꯁꯤ ꯌꯥꯎꯔꯨꯁꯤ ꯂꯥꯎꯅꯤ ꯏꯇꯥꯎ꯫ ꯃꯍꯥꯛꯅ ꯍꯥꯏꯗꯨꯅꯇ ꯑꯗꯨꯃꯛ ꯂꯩꯔꯕꯗꯤ ꯇꯥꯔꯣꯏ ꯈꯟ ꯄꯔꯞ ꯆꯪꯁꯤꯜꯂꯒ ꯁꯣꯊꯦꯒꯤ ꯃꯈꯨꯠ ꯈꯨꯗꯥꯡ ꯑꯗꯨ ꯄꯥꯏꯔꯒ ꯆꯤꯡꯏ꯫ ꯁꯣꯔꯣ ꯆꯤꯡꯊꯣꯔꯛꯂꯤ꯫ ꯃꯪꯒꯣꯜ ꯌꯧꯕꯗ ꯁꯣꯊꯦꯅ ꯏꯇꯥꯎ ꯑꯃꯨꯛꯇ ꯊꯥꯗꯣꯛꯎ ꯍꯥꯏꯕꯅꯤ ꯏꯇꯥꯎ꯫ ꯑꯁ ꯅꯪꯁꯤꯗꯤꯀꯣ ꯏꯇꯥꯎ, ꯑꯩ ꯑꯗꯨꯝ ꯁꯥꯎꯅꯤꯡꯉꯛꯀꯗꯧꯔꯦꯀꯣ ꯏꯇꯥꯎ꯫ ꯄꯥꯏꯇꯤꯅ ꯀꯔꯤ? ꯅꯪꯅ ꯁꯥꯎꯒꯗꯕ꯭ꯔꯥ ꯑꯩꯅ ꯁꯥꯎꯒꯗꯕ꯭ꯔꯣ? ꯑꯩꯅ ꯉꯁꯥꯏꯗꯒꯤ ꯀꯧꯗꯅ ꯉꯥꯡꯗꯅ ꯍꯥꯏꯔꯤꯕꯁꯤꯡ ꯑꯁꯤ ꯅꯪ ꯅꯅꯥ ꯅꯊꯨꯟ ꯇꯥꯕ꯭ꯔꯥ? ꯅꯪꯒꯤ ꯂꯥꯏꯔꯤꯛꯇꯨꯅ ꯑꯗꯨꯃꯛ ꯌꯥꯔꯒꯗ꯭ꯔꯣ? ꯅꯪ ꯑꯃꯥꯏꯕꯃꯛꯁꯨ ꯅꯠꯇꯦ, ꯂꯥꯏꯒꯤ ꯇꯤꯟꯒꯤ ꯃꯔꯤ ꯂꯩꯅꯕ ꯂꯥꯏꯔꯤꯛ ꯀꯌꯥ ꯋꯥꯔꯤ ꯀꯌꯥ ꯄꯥꯔꯤꯕꯁꯤ ꯃꯁꯤꯕꯨ ꯀꯔꯤ ꯃꯔꯤ ꯂꯩꯅꯒꯦꯅꯤ? ꯅꯪꯁꯨ ꯇꯨꯡꯗ ꯑꯃꯥꯏꯕ ꯑꯣꯏꯒꯤ ꯀꯥꯏꯅꯒ ꯈꯟꯗ꯭ꯔꯣ? ꯐꯔꯦꯁꯦ, ꯃꯁꯤꯅ ꯀꯣꯟꯅ ꯊꯝꯈ꯭ꯔꯣ꯫ ꯂꯥꯎ ꯆꯠꯂꯁꯤ ꯂꯥꯎ꯫ ꯅꯪꯅ ꯁꯦꯠꯂꯤꯕ ꯐꯤꯖꯣꯜ ꯑꯗꯣ ꯑꯗꯨꯃꯛ ꯌꯥꯔꯒꯅꯤ꯫ ꯃꯌꯥꯝ ꯂꯥꯡꯅ ꯍꯧꯔꯤꯕꯁꯤ, ꯆꯥꯛ ꯆꯟꯅ ꯍꯧꯔꯤꯕꯁꯤ ꯑꯩꯈꯣꯏꯅꯤꯁꯨ ꯌꯥꯎꯔꯨꯁꯤ ꯂꯥꯛꯑꯣ꯫ ꯅꯝꯐꯨꯗ ꯄꯥꯏꯇꯦꯅ ꯁꯣꯊꯤ ꯑꯗꯨ ꯌꯥꯗ꯭ꯔꯕꯁꯨ ꯁꯤꯡꯗꯅ ꯄꯨꯔꯛꯂꯝꯃꯤ꯫ ꯈꯨꯜ ꯑꯁꯤꯒꯤ ꯃꯤꯑꯣꯏ ꯈꯨꯗꯤꯡꯃꯛ ꯑꯍꯜ ꯑꯉꯥꯡ ꯈꯥꯛꯇꯅ ꯀꯥꯔꯣꯡꯒꯤ ꯃꯌꯨꯝ ꯑꯗꯨꯗ ꯁꯨꯅ ꯇꯤꯜꯂꯔꯤ꯫ ꯃꯌꯨꯝ ꯑꯗꯨꯗ ꯆꯥꯟꯅꯗꯕꯁꯨ ꯊꯪꯅꯕ ꯌꯨꯝ ꯏꯪꯈꯣꯜ ꯀꯌꯥ ꯑꯗꯨꯗ ꯄꯨꯟꯕꯁꯨ ꯌꯥꯎꯏ꯫ ꯌꯥꯝꯅ ꯆꯥꯎꯅ ꯆꯥꯛꯂꯦꯟ ꯍꯔꯥꯎ ꯀꯨꯝꯍꯩ ꯄꯥꯡꯊꯣꯛꯄꯒ
sak manakri karungi sauraba inkhwala tuda makhong mari pan ma sajau kaya su thongli sauraba kon kaya da miyoi kaya na mafam khuding makta makhoi gi thokpa sak pu khamadu pai sa matu ma saw du tawraga mabuk pe na sajari mafam ma si yaurpada sothi ado ngasai makai saurang na bado pungko ko kri matil bu sungi mayamna sanari thangnari ba mayamado paiti ga makhoi ani su khamamon pairaga sa insang yeli ba domda sang silak lami ita ase nangna mangde lep haibani nangna tunglaga lepabdi hullai thoglaga nayumdaga satkigdaba mali lauksi sothi adu mamangde lepi mi sangna mathang manaw ngai lep libani makhoi gi matang yawrakladuna sothi adu sak habliba domda magi sauro pukamadu puselaklaga sak hapiwa haidan hairi adu sak yelam libi lai sabi singadu sothi bu ubada amukta udaba misak ama ubugum mamit adu munne yengduna laikri makhoi masel hainari masibo aikhoigi khungi nuparane mandeda nahan makai masinu pasi amukta su udi marane makhoi masin murum sodi khaji digi sothi ado ikai rakli khara ikai thibaga uibani paide su nupi singadu gi mong adu khanglatuna o mani amasi pakhangni matu thiribani nahan makai mayum digi mapal thoktabani aini ngasi puthrak libani ana khoi ga su sak khanga ningbro a horen sak sabatok laga phajena khangna siko ado sak to hapo ai khoi su sak yam nalami na khoi matam le laga dumak leiri ashum na paite na hairak patagi paite gi masak singil loina ma khangna bani na sak ado haplami so the de mamai mamit ado ngak sangang hensang yen ba adom namung lai hensang ye le bitudi ni pa ngak tri yen ni ashum to na makhoi ani makto sauro pukhamadu da samatu masaw ba hapaga sang na tongtak to na hapaga masiyama da phamaga makhoi ani to sakhom sauna hupaga sak ado sarami sak sana paite na ito hautra nang aini ko form dadi nang si sabo phangler haibani na aini haibde khara yaune namik namai do singna ba toina mapal thoni si sasalo si oktraga su ai khogi amu hapan ba yagani nang sibako so thidi wa ngangi ngasai makha ikairam labasu sak charam da yematam dadi mamit manado law thokai sak khomadu sauna pi paiti na ngang libu mahak kummanati sahuraga loiri haibagi matago phangzadaba saksagi mo mahangna tawribido matamasira huzaya mata ising pik thana hapaga paiti ge khangnaribi mazaru ado makhoi ani na saksari badomda sanga ami nakhoi ani bu isinga yawrabro nakhoi ani gi ising pura iye paiti na is phanadum pharine ai khoi di saklamana isinga pungkau kawi mazaru na kaino nangi na taw sigi sakhung khusang sidi haima masinaga thomlabadi miga soidana sigani haibani ai asasa horagi dong ngangan bi mazaruni mi kai ni kai roge khangbi dong hetam ngang tharak lami so thia du sum saksa khomadu sound huklamado mahaki wangang makpatuda mamaya du ngak sangang laga maya du hukli basak ado saina tuminna mamaya du non thajeraga lai paitina masina bisidigo nang wangang bada mi kai ni kai roge khangbado madu tawunu haibani yari salo hayeng unasiko hayeng ai noyumde laktuni salo yari mazaruna is asigi ikairi ro o sabade ikairu sabade ikaiba mi se apang mani o sale ado noi gi horen awa na palai rak labasu hayo uko asumna hainari ngai sairak asida mazaru ado mama nabi ma khoi mata ro singaduna lak tan kaure ita lao sak yen ba sei khoi na ngamdri mi si khaji tagi asumak yam silakli nahan nga di mayum dagi mapal thokta pakhang kaya su yauri basani lao ita asi hayaga lai sabi singdo uwa no i so thedi ikai bina mamai do nokhassaba ngamdi saksa khom sauna hublamado hausik tada mabuk adu thangkat khibugum tawri makhoina sari ba sak aduri tangkhai phau ba sandri bani paitina as mi sak amu hapan gi haidana tawri basida sak lemana ba thabak yamna tawida lai sabi ni kaina maya higal adana aina phau masak khangna ba makhoi mi am yawri bani aidi karimata haidri bani masi ita kaimda khalunusi era nupana ba sasalo oktraga sune ai hektamang hapalugi sasalo si nipa manida asumna hairaga makhoi ani do sak haraukta yamna saminara sak sariba maya marak alda paiti gi mamana ba khara amasu yawri bani marak asida langam amadi amonga su yawi yewuni masadi ge khoina koiti thiraga makhoi de ada leini langamna
Waiting a side ui. Makoy mo mataw si, ying na isu lady. Sak sabsi loy the Louis. Makoy ni si Kaniba.